ꯐ꯭ꯔꯦꯟꯁ ꯃꯌꯥꯝ, ꯍꯧꯖꯤꯛ ꯑꯩ ꯂꯩꯁꯦ ꯑꯩꯈꯣꯏꯒꯤ ꯅꯤꯡꯊꯧ ꯅꯥꯒꯥꯃꯄꯥꯜ ꯁꯥꯏꯠꯇꯨꯅꯤꯀꯣ꯫ ꯄꯣꯠꯁꯨ ꯃꯌꯥꯝ ꯌꯣꯜꯂꯦ꯫ ꯅꯨꯃꯤꯗꯥꯡ ꯃꯇꯝꯅꯤꯅ ꯃꯤꯁꯨ ꯌꯥꯝ ꯆꯤꯜꯂꯦ꯫ ꯆꯤꯜ ꯑꯃ ꯇꯧꯏꯀꯣ꯫ ꯑꯩꯈꯣꯏꯒꯤ ꯅꯨꯃꯤꯗꯥꯡꯒꯤ ꯇꯥꯏꯃꯤꯡ ꯑꯣꯏꯔꯛꯄꯅꯤꯅ ꯃꯤ ꯌꯥꯝ ꯆꯤꯜꯂꯦ꯫ ꯑꯁ, ꯌꯦꯡꯉꯣ, ꯑꯩꯈꯣꯏꯒꯤ ꯕꯖꯥꯔ ꯃꯅꯨꯡ ꯆꯦꯜꯂꯤꯕ ꯅꯝꯕꯨꯜ ꯇꯨꯔꯦꯟꯒꯤ ꯈꯨꯃꯣꯠꯁꯦ꯫ ꯁꯤ ꯃꯌꯥꯝ ꯇꯧ, ꯑꯁ, ꯁꯤ ꯐꯖꯅ ꯒꯣꯔꯃꯦꯟꯅ ꯁꯦꯡꯗꯣꯛꯄꯤꯔꯒ ꯑꯩꯈꯣꯏ ꯇꯨꯔꯦꯟꯁꯦ ꯇꯅꯥꯟ ꯇꯅꯥꯟ ꯊꯝꯃꯗꯤ ꯌꯥꯝ ꯅꯨꯡꯉꯥꯏꯗꯧꯅꯦ꯫ ꯌꯦꯡꯕꯗꯁꯨ ꯌꯥꯝ ꯅꯨꯡꯉꯥꯏꯇꯦꯀꯣ꯫ ꯁꯤ ꯇꯨꯔꯦꯟꯁꯦ ꯃꯁꯥ ꯅꯥꯟꯅ ꯊꯝꯕꯤꯔꯗꯤ ꯑꯩꯈꯣꯏꯒꯤ ꯋꯥꯇꯔ ꯄꯣꯂꯨꯁꯟꯁꯨ ꯊꯣꯛꯇ꯭ꯔꯦ, ꯑꯗꯒꯤ ꯃꯤꯒꯤ ꯃꯤꯠꯌꯦꯡꯗꯁꯨ ꯐꯖꯔꯦ, ꯇꯅꯥꯟ ꯇꯅꯥꯜꯂꯦ꯫ ꯑꯩꯈꯣꯏ ꯁꯤꯁꯨ ꯁꯤꯇꯤ ꯃꯅꯨꯡꯁꯤꯗꯅꯦ ꯌꯥꯝ ꯊꯤ ꯅꯨꯡꯉꯥꯏꯇꯦꯕ ꯁꯤꯗꯤ꯫ ꯒꯣꯔꯃꯦꯟꯅ ꯃꯁꯤ ꯐꯖꯅ ꯇꯅꯥꯟ ꯇꯅꯥꯟꯅ ꯁꯦꯡꯗꯣꯛꯑꯒ ꯂꯧꯈꯠꯍꯟꯅꯤꯡꯉꯤ꯫ ꯑꯩꯈꯣꯏꯒꯤ ꯃꯁꯤꯗꯒꯤ ꯋꯥꯇꯔ ꯄꯣꯂꯨꯁꯟ ꯐꯠꯇꯕ ꯃꯌꯥꯝ ꯃꯊꯪ ꯃꯊꯪ ꯇꯨꯔꯦꯟ ꯆꯦꯟꯊꯈꯤꯗꯣꯏꯅꯦꯕꯀꯣ꯫ ꯌꯦꯡꯕ ꯌꯥꯝ ꯅꯨꯡꯉꯥꯏꯇꯦ꯫ ꯁꯤꯁꯦ ꯒꯣꯔꯃꯦꯟꯒꯤ ꯃꯤꯠꯌꯦꯡ ꯆꯤꯡꯁꯤꯜꯍꯟꯅꯤꯡꯉꯦ꯫ ꯌꯥꯝ ꯅꯨꯡꯉꯥꯏꯇꯦ ꯌꯦꯡꯕ꯫ ꯑꯣꯀꯦ, ꯑꯦꯅꯤꯋꯦ꯫ ꯌꯥꯝ ꯆꯤꯜꯂꯤꯀꯣ꯫ ꯁꯤ ꯑꯩꯈꯣꯏ ꯁꯤꯗꯒꯤ ꯆꯥ ꯌꯣꯟꯕ ꯏꯌꯥꯝꯕꯗꯣ ꯃꯇꯦꯡ ꯄꯥꯡꯒꯦ ꯇꯧꯕꯅꯦ, ꯆꯠꯈ꯭ꯔꯦ꯫ ꯑꯗꯣ ꯑꯩꯈꯣꯏꯒꯤ ꯀꯩꯊꯦꯜ ꯃꯅꯨꯡꯗ ꯏꯃꯥ ꯑꯁꯣꯟꯕꯤ ꯊꯤꯔꯨꯒꯦ꯫ ꯏꯃꯥꯕꯨ ꯑꯣꯏꯔꯁꯨ, ꯏꯇꯩꯃ ꯊꯣꯛꯄꯁꯤꯡꯕꯨ ꯑꯣꯏꯔꯁꯨ, ꯌꯦꯡꯕ ꯅꯨꯡꯉꯥꯏꯇꯕ ꯈꯜꯂꯒ ꯉꯝꯕ ꯃꯇꯦꯡ ꯄꯥꯡꯒꯦ꯫ ꯑꯣꯀꯦ, let's GO. ꯃꯌꯥꯝ, ꯑꯩꯅ ꯁꯨꯝ ꯂꯥꯛꯄꯗ ꯁꯤꯗ ꯑꯩꯈꯣꯏ ꯎ ꯃꯣꯔꯣꯛ ꯌꯣꯟꯕꯤ ꯏꯇꯩꯃꯈꯛ ꯂꯩꯌꯦ꯫ ꯑꯩꯈꯣꯏ ꯃꯨꯁꯂꯤꯝꯒꯤ ꯌꯦꯡꯕ ꯅꯨꯡꯉꯥꯏꯇꯦ꯫ ꯑꯗꯣ ꯎ ꯃꯣꯔꯣꯛ ꯈꯛꯇꯪ ꯌꯣꯜꯂꯤꯀꯣ, ꯑꯉꯝꯕ ꯈꯤꯇꯪ ꯄꯥꯏ꯫ ꯍꯣ, ꯑꯩ ꯂꯩꯒꯦꯅꯦ꯫ ꯀꯌꯥ ꯍꯥꯏꯅꯣ? ꯀꯌꯥ ꯀꯌꯥꯅꯣ ꯊꯥꯔꯤꯁꯤꯕꯣ? 20ꯒꯤꯅꯤ, 20ꯒꯤ꯫ ꯑꯣ, ꯑꯗꯨꯗꯤ ꯀꯌꯥ? ꯁꯦ꯫ ꯑꯍꯨꯝ ꯍꯥꯞꯄꯤꯔꯝꯃꯤ꯫ ꯑꯦ, ꯑꯗꯨꯗꯪ ꯂꯩꯔꯣꯏ, ꯈꯔ ꯌꯥꯝ ꯂꯩꯗꯣꯏꯅꯤꯅꯦ꯫ ꯀꯌꯥꯝ ꯂꯩꯗꯣꯏꯅꯣ? ꯂꯨꯄꯥ 100ꯒꯤ ꯂꯩꯒꯦ, 100ꯒꯤ ꯂꯩꯊꯣꯛꯀꯦ꯫ ꯌꯥꯔꯕ꯭ꯔꯣ? ꯌꯥꯏ, ꯌꯥꯏ꯫ 100ꯒꯤ ꯂꯩꯊꯣꯛꯀꯦꯀꯣ꯫ ꯑꯩ ꯅꯨꯡꯉꯥꯏꯇꯗ ꯆꯪꯉꯛꯏꯅꯦ꯫ ꯁꯤ ꯃꯐꯝ ꯑꯃ ꯂꯩꯔꯦꯗꯅ꯫ ꯑꯣ, ꯈꯪꯗꯦ, 100ꯒꯤ ꯏꯇꯩꯃꯅ ꯄꯤꯗꯧꯕ ꯍꯦꯛꯇ ꯄꯤꯔꯛꯑꯣ ꯌꯥꯔꯦ꯫ ꯑꯩ ꯀꯩꯝ ꯍꯥꯏꯖ꯫ ꯁꯤꯗ ꯃꯉꯥ꯫ ꯑꯗꯨ ꯌꯣꯜꯂꯗꯤ ꯑꯗꯨꯅ ꯂꯣꯏꯔꯕꯣ? ꯂꯣꯏꯔꯦ ꯁꯤꯅ꯫ ꯁꯤ ꯎꯃꯣꯔꯣꯛ ꯑꯗꯨ ꯈꯛꯇꯪ ꯉꯥꯏꯔꯕꯕ? ꯉꯥꯏꯔꯦ꯫ ꯑꯣ, ꯑꯗꯨꯗꯤ ꯂꯣꯏ ꯄꯤꯔꯛꯑꯣ, ꯑꯗꯨꯒꯅꯦ ꯌꯨꯝꯗ ꯄꯣꯊꯥꯎꯔꯣ ꯅꯨꯡꯉꯥꯏꯅ꯫ ꯇꯔꯨꯛ꯫ ꯏꯅꯦꯗꯤ ꯅꯣꯏꯅꯤꯀꯣ꯫ ꯅꯤꯄꯥꯟ꯫ ꯀꯌꯥ ꯇꯥꯔꯦ? ꯀꯌꯥ ꯇꯥꯔꯦ? 9 ꯁꯨꯔꯦ꯫ ꯑꯩꯈꯣꯏ ꯁꯤꯒꯤꯁꯤꯁꯨ ꯍꯥꯞꯆꯜꯂꯒꯦ ꯂꯣꯏꯅ꯫ ꯑꯗꯨ ꯀꯌꯥ ꯇꯥꯗꯣꯏꯅꯣ? 200 ꯄꯤꯔꯝꯃꯣ꯫ ꯑꯣ, ꯄꯤꯒꯦ, ꯄꯤꯊꯣꯛꯈꯤꯁꯦ꯫ ꯏꯇꯩꯃꯁꯦ ꯌꯨꯝꯗ ꯄꯣꯊꯥꯍꯜꯂꯨꯔꯒꯦ꯫ ꯍꯣꯏ, ꯍꯣꯏ, ꯍꯣꯏ꯫ ꯅꯨꯡꯉꯥꯏꯅ ꯄꯣꯊꯥꯍꯧꯔꯣꯀꯣ꯫ ꯍꯣꯏ, ꯍꯣꯏ꯫ ꯑꯩꯈꯣꯏ ꯆꯍꯦꯟ ꯊꯥꯅꯤꯅ ꯉꯟꯅ ꯆꯠꯅꯤꯡꯉꯦ꯫ ꯑꯣ꯫ ꯂꯩꯇ꯭ꯔꯦ꯫ ꯁꯤꯗꯤ ꯈꯔ ꯁꯣꯛꯑꯦ, ꯁꯤ ꯑꯗꯨ ꯄꯨꯔꯣ, ꯄꯨꯔꯣ, ꯌꯨꯝꯗ ꯄꯨꯔꯣ, ꯌꯨꯝꯗ ꯊꯛꯅꯔꯨꯔꯣ꯫ ꯑꯗꯨ ꯏꯇꯩꯃ ꯍꯔꯥꯎꯕ꯭ꯔꯣ? ꯍꯣꯏ, ꯍꯣꯏ, ꯌꯥꯔꯦ, ꯌꯥꯔꯦ꯫ ꯍꯔꯥꯎꯕ꯭ꯔꯕ? ꯍꯔꯥꯎꯋꯦ, ꯆꯦ, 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 ꯆꯦ꯫ ꯌꯨꯝꯗ ꯄꯣꯊꯥꯍꯧꯔꯣꯀꯣ꯫ ꯌꯥꯝꯅ ꯄꯩꯁꯥ ꯅꯨꯡꯁꯥ ꯄꯥꯏꯗꯅ ꯄꯣꯠ ꯆꯩ ꯂꯩꯕ ꯑꯩ ꯂꯣꯏ ꯂꯩꯔꯕꯅꯤꯀꯣ꯫ ꯍꯣꯏ, ꯍꯣꯏ꯫ ꯂꯣꯏ ꯄꯣꯊꯥꯍꯧꯔꯣ꯫ ꯐꯔꯦ, ꯐꯔꯦ꯫ ꯌꯥꯝ ꯅꯨꯡꯉꯥꯏꯔꯦ꯫ ꯍꯣꯏ, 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 ꯍꯣꯏ꯫ ꯏꯇꯩꯃ ꯄꯣꯊꯥꯍꯧꯔꯣ꯫ ꯁꯣꯝꯗ ꯑꯃꯨꯛ ꯆꯠꯀꯦ꯫ ꯑꯁ, ꯁꯤꯒꯤ ꯌꯣꯠ ꯃꯅꯨꯡꯗ ꯌꯣꯜꯂꯤꯕ ꯏꯃꯥꯁꯤꯅꯤ ꯏꯇꯩꯃ ꯅꯨꯡꯉꯥꯏꯇ꯭ꯔꯤꯁꯦ꯫ ꯑꯁ, ꯌꯣꯠ ꯑꯆꯤꯟꯕꯃꯛꯁꯤꯗ ꯌꯣꯜꯂꯤꯗꯀꯣ꯫ ꯑꯗꯨꯅꯦ꯫ ꯑꯁ꯫ ꯅꯍꯥꯟ ꯂꯧꯕ ꯁꯤ ꯑꯅꯤꯗ 30 ꯄꯤꯔꯝꯃꯣ, ꯍꯥꯞꯁꯨ ꯍꯥꯞꯄꯛꯀꯦ꯫ ꯑꯩ ꯂꯩꯕ ꯋꯥꯅꯦ꯫ ꯁꯤ ꯑꯅꯤꯁꯤ ꯀꯩ ꯀꯌꯥꯅꯣ? ꯁꯤ ꯑꯅꯤꯁꯦ 20ꯅꯤꯗꯅ, 30 ꯈꯛꯇ ꯄꯤꯔꯝꯃꯣ, ꯍꯥꯞꯁꯨ ꯍꯥꯞꯄꯛꯀꯦꯕ꯫ ꯁꯤꯡꯗꯤ ꯀꯌꯥꯕꯨꯗꯤ ꯐꯖꯗꯦꯀꯣ꯫ ꯁꯤꯡ ꯐꯖꯗꯦ꯫ ꯍꯣ, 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 ꯍꯣ꯫ ꯌꯥꯏ, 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 ꯄꯤꯔꯣ, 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 ꯄꯤꯔꯣ꯫ ꯏꯇꯩꯃꯒꯤ ꯈꯔ ꯂꯧꯕꯤꯔꯒꯦ, ꯅꯨꯡꯉꯥꯏꯇꯦ꯫ ꯑꯗꯣ ꯈ꯭ꯋꯥꯏ ꯅꯨꯡꯉꯥꯏꯇ꯭ꯔꯤꯁꯦ ꯑꯩꯅ ꯁꯤ ꯃꯅꯨꯡ ꯆꯪꯉꯒ ꯇꯧꯕꯁꯦ, ꯁꯤꯁꯤꯒꯤꯅꯤꯀꯣ ꯑꯩꯅ ꯅꯨꯡꯉꯥꯏꯇꯗꯅ ꯆꯪꯉꯛꯏꯁꯦ꯫ ꯁꯤꯁꯤꯒꯤꯅꯤ ꯌꯥꯝ ꯃꯅꯨꯡꯗ ꯆꯪꯉꯒ ꯌꯣꯠ ꯃꯅꯨꯡꯗ ꯌꯣꯜꯂꯤꯁꯦ꯫ ꯈꯔ ꯇꯥꯕ꯫ ꯌꯥꯝ ꯊꯤ ꯅꯨꯡꯉꯥꯏꯇꯦ꯫ ꯂꯨꯄꯥ 100ꯒꯤ ꯄꯤꯔꯛꯑꯣꯅꯦ꯫ ꯀꯌꯥꯝ ꯂꯩꯕꯤꯔꯒꯦꯕ? ꯀꯌꯥꯝ ꯂꯩꯒꯦ? ꯑꯩꯗꯤ ꯁꯤ ꯃꯅꯨꯡꯗ ꯇꯧꯕꯁꯦ ꯌꯥꯝ ꯅꯨꯡꯉꯥꯏꯇꯕ꯫ ꯌꯥꯝ ꯅꯨꯡꯉꯥꯏꯇꯗꯅ ꯇꯧꯔꯤꯅꯤꯀꯣ꯫ ꯁꯤ ꯃꯅꯨꯡꯗ ꯆꯪꯉꯒ ꯌꯣꯟꯕ ꯍꯥꯏꯁꯦ ꯌꯥꯝ ꯊꯤ ꯅꯨꯡꯉꯥꯏꯇꯦ ꯌꯦꯡꯕ꯫ ꯃꯤꯁꯨ ꯌꯥꯝ ꯆꯤꯜꯂꯦ, ꯌꯥꯝ ꯂꯥꯛꯑꯦ꯫ 200, 200ꯗ ꯄꯤꯔꯛꯑꯣ, ꯑꯝꯇ ꯅꯝꯁꯤꯜꯂꯛꯑꯣ꯫ ꯏꯇꯩꯃꯁꯤꯗꯩ 100ꯒꯤ ꯂꯧꯒꯦ꯫ ꯅꯪ ꯐꯥꯒꯦꯔꯥ, ꯑꯀꯨꯞ ꯑꯅꯥꯏ ꯄꯥꯛꯄꯤꯔꯛꯑꯗꯤ ꯏꯆꯥꯅ ꯅꯣꯏ ꯂꯧꯕꯤꯔꯤꯁꯦ ꯅꯨꯡꯉꯥꯏꯔꯦ꯫ ꯑꯩ ꯍꯔꯥꯎꯔꯦ꯫ ꯋꯥꯏ ꯍꯥꯏꯕ ꯏꯕꯨꯡꯉꯣ꯫ ꯍꯌꯦꯡꯈꯩꯅꯦ, ꯍꯜꯂꯝꯗꯥꯏ ꯈꯨꯗꯤꯡꯒꯤ ꯂꯥꯛꯑꯣ꯫ ꯍꯣ, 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 ꯍꯣꯏ꯫ ꯑꯩꯅ ꯅꯨꯡꯉꯥꯏꯇꯦ ꯇꯧꯕꯅꯤꯗ ꯃꯔꯛꯁꯤꯗ ꯆꯪꯉ ꯌꯣꯟꯕꯁꯦ꯫ ꯑꯗꯨ ꯂꯣꯏꯅꯗꯤ ꯀꯌꯥ ꯇꯥꯔꯒꯦ? ꯂꯣꯏꯅ ꯄꯨꯂꯞ ꯀꯌꯥ ꯇꯥꯔꯒꯦꯕ? ꯑꯣ, ꯐꯔꯦ, ꯐꯔꯦ, ꯄꯤꯔꯛꯑꯣ, ꯄꯤꯔꯛꯑꯣ, ꯄꯤꯔꯛꯑꯣ꯫ ꯑꯗꯨꯒ ꯌꯨꯝꯗ ꯄꯣꯊꯥꯎꯔꯣꯀꯣ꯫ ꯌꯨꯝꯗ ꯅꯨꯡꯉꯥꯏꯅ ꯄꯣꯊꯥꯎꯔꯣ꯫ ꯑꯩ ꯁꯤ ꯃꯔꯛꯇ ꯐꯝꯕꯁꯦ ꯌꯦꯡ ꯅꯨꯡꯉꯥꯏꯇꯕ, ꯍꯧꯒꯠꯄꯁꯨ ꯌꯥꯗꯦ꯫ ꯁꯤꯗ ꯌꯣꯜꯂꯤꯁꯦ ꯑꯩ ꯅꯨꯡꯉꯥꯏꯇꯦ꯫ ꯑꯣ꯫ ꯑꯁ, ꯑꯗꯨꯒꯤ ꯉꯥꯛꯇꯁꯨ ꯈꯟ ꯌꯥꯄꯣꯠꯇꯦꯗ꯫ ꯍꯧꯒꯠꯄꯁꯨ ꯌꯥꯗ꯫ ꯁꯣꯝꯗꯁꯨ ꯃꯤ ꯃꯌꯥꯝ ꯆꯤꯜꯂꯤꯀꯣ꯫ ꯑꯣ, ꯅꯥꯀꯜ ꯑꯃꯗ꯫ ꯁꯤ ꯒꯂꯤ ꯃꯔꯛꯅꯦ, ꯒꯂꯤ ꯃꯔꯛ꯫ ꯅꯨꯡꯉꯥꯏꯇꯦ ꯌꯦꯡꯕ꯫ ꯑꯣ, ꯑꯩꯗꯤ ꯌꯥꯔꯅꯤꯌꯦ꯫ ꯑꯀꯨꯞꯄꯗꯨꯅ ꯏꯇꯩꯃꯒꯤ ꯌꯨꯝꯗ ꯊꯛꯅꯔꯣ꯫ ꯑꯗꯨꯅ ꯌꯥꯔꯦ, ꯑꯗꯨ ꯏꯇꯩꯃ ꯄꯤꯕꯗꯨ ꯌꯥꯔꯦ꯫ ꯍꯌꯦꯡ ꯆꯥꯟꯖꯟꯅꯔꯒ ꯌꯣꯜꯂꯣ, ꯊꯨꯅꯨꯕꯤ꯫ ꯌꯥꯔꯦ, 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 ꯑꯗꯨ ꯀꯩ ꯄꯤꯔꯛꯑꯣ, ꯌꯥꯔꯦ꯫ ꯑꯗꯨ ꯑꯇꯩꯈꯩꯗꯨꯅ ꯏꯇꯩꯃ ꯑꯣꯏꯖꯔꯣ꯫ ꯁꯦꯝꯗꯣꯛꯎꯔꯣꯍꯦ꯫ ꯏꯇꯩꯃꯩꯁꯦ ꯀꯌꯥ? 100 ꯍꯥꯏꯔꯣ? ꯁꯦ, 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 ꯁꯦ꯫ ꯑꯗꯨꯒꯅꯦ, ꯌꯨꯝꯗ ꯄꯣꯊꯥꯎꯔꯣꯀꯣ꯫ ꯁꯦ, ꯏꯇꯩꯃꯩꯁꯦ ꯂꯧꯔꯦ꯫ ꯆꯠꯂꯒꯦ ꯁꯣꯝ ꯃꯃꯥꯡꯗ ꯑꯃꯨꯛ꯫ ꯃꯤꯁꯦ ꯌꯥꯝ ꯆꯤꯜꯂꯦ, ꯃꯤ ꯌꯥꯝ ꯆꯤꯜꯂꯦ꯫ ꯆꯤꯜꯂꯦ꯫ ꯃꯤ ꯌꯥꯝ ꯆꯤꯜꯂꯦ, ꯃꯤ ꯌꯥꯝ ꯆꯤꯜꯂꯦ꯫ 20ꯒꯤ ꯆꯥ ꯉꯝꯃꯣꯏꯗꯤ ꯑꯩꯈꯣꯏ ꯂꯧꯁꯜꯂꯣ ꯍꯥꯏꯖꯜꯂꯛꯑꯦ꯫ ꯑꯩꯗꯤ ꯍꯥꯎꯕ ꯍꯥꯎꯇꯕꯒꯤ ꯋꯥꯗꯨꯅ ꯃꯌꯥꯝꯒꯤ ꯃꯇꯦꯡ ꯄꯥꯡꯕꯅꯤꯀꯣ꯫ ꯑꯗꯣ ꯏꯇꯩꯃꯩꯁꯦ ꯀꯌꯥ ꯍꯥꯏꯅꯣ ꯁꯤꯕꯣ? ꯑꯁꯤ ꯑꯅꯤꯃꯛ 100 ꯇꯧꯈ꯭ꯔꯣꯀꯣ, ꯄꯨꯟꯅ꯫ ꯑꯁꯤ ꯂꯣꯏꯔꯒ ꯌꯨꯝ ꯆꯠꯂꯗꯣꯏꯔꯣ? ꯆꯠꯂꯒꯦ꯫ ꯂꯣꯏꯔꯕꯣ? ꯂꯣꯏꯔꯦ, ꯂꯣꯏꯔꯦ꯫ ꯑꯣ, ꯑꯩ ꯂꯧꯔꯒꯦ, ꯌꯨꯝ ꯆꯠꯂꯣꯀꯣ, ꯌꯨꯝ ꯄꯣꯊꯥꯔꯣꯀꯣ꯫ ꯁꯦ, ꯁꯦ ꯌꯦꯡꯉꯨ, ꯏꯆꯥꯅꯨꯄꯥ꯫ ꯁꯦ, ꯁꯦ ꯌꯦꯡꯉꯨ꯫ ꯁꯦ꯫ ꯌꯨꯝꯗ ꯄꯣꯊꯥꯎꯔꯣꯀꯣ꯫ ꯍꯣꯏ꯫ ꯌꯥꯝ ꯍꯥꯎ ꯍꯥꯎꯇ ꯊꯤ ꯌꯥꯗꯦꯀꯣ꯫ ꯑꯗꯣ ꯏꯇꯩꯃꯁꯨ ꯌꯨꯝꯗ ꯄꯣꯊꯥꯍꯜꯂꯒꯦ ꯇꯧꯕꯅꯤ꯫ ꯁꯦ, ꯍꯣ, ꯍꯣ, ꯂꯣꯏ ꯂꯧꯒꯦ, ꯂꯣꯏ ꯂꯧꯒꯦ, ꯁꯦ꯫ ꯁꯦ, ꯁꯦ, ꯌꯨꯝꯗ ꯄꯣꯊꯥꯎꯔꯣꯀꯣ꯫ ꯍꯣꯏ, ꯍꯣꯏ꯫ ꯍꯣ, ꯂꯧꯒꯦ, ꯏꯇꯩꯃꯩꯁꯨ ꯂꯧꯒꯦ꯫ ꯍꯣ, ꯄꯤꯒꯦ, ꯄꯤꯒꯦ, ꯄꯤꯒꯦ꯫ ꯄꯤꯒꯦ, ꯄꯤꯒꯦ꯫ ꯑꯗꯨꯒ ꯌꯨꯝꯗ ꯄꯣꯊꯥꯎꯔꯣꯀꯣ꯫ ꯍꯣꯏ, ꯍꯣꯏ, ꯑꯐꯕꯒꯤ ꯁꯔꯨꯛ ꯑꯣꯏꯌꯨꯀꯣ꯫ ꯏꯃꯥꯅ ꯕꯣꯔ ꯄꯤꯔꯝꯒꯦꯀꯣ ꯅꯪ꯫ ꯍꯣ, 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 ꯍꯣ꯫ ꯁꯤ ꯍꯟꯗꯣꯛꯅꯤꯡꯉꯥꯏ ꯂꯩꯕ꯭ꯔꯥ ꯁꯦ? ꯂꯩ, ꯂꯩ, ꯂꯩ꯫ ꯍꯣ, ꯍꯣ, ꯁꯦ, ꯁꯤꯒꯤ ꯍꯟꯗꯣꯔꯛꯑꯣꯁꯦ꯫ ꯁꯦ, ꯁꯤ ꯂꯧꯔꯦ꯫ ꯑꯗꯨꯒ ꯌꯨꯝꯗ ꯄꯣꯊꯥꯎꯔꯣꯀꯣ꯫ ꯍꯣꯏ, ꯍꯣꯏ꯫ ꯅꯨꯡꯉꯥꯏꯅ꯫ ꯌꯥꯝꯅ ꯄꯩꯁꯥ ꯉꯁꯤ ꯑꯋꯥꯕ ꯑꯃ ꯊꯣꯛꯑꯦ꯫ ꯑꯁꯣꯝꯗꯩꯅꯦ, ꯑꯩꯅ ꯏꯇꯩꯃ ꯑꯅꯤ ꯆꯠꯂꯝꯈ꯭ꯔꯕꯅꯦ꯫ ꯑꯩꯅꯤꯅꯦ꯫ ꯑꯣ, ꯏꯇꯩꯃꯅ꯫ ꯑꯗꯨꯁꯨ ꯃꯌꯥꯝ ꯃꯤ ꯂꯩ, ꯌꯥꯝ ꯆꯤꯜꯂꯤꯀꯣ꯫ ꯑꯗꯒꯤ ꯃꯌꯥꯝ ꯆꯠꯂꯦ꯫ ꯑꯗꯣ ꯏꯇꯩꯃꯁꯦ ꯌꯨꯝꯗ ꯆꯠꯍꯟꯈ꯭ꯔꯒꯦ ꯃꯥꯒꯤꯁꯨ꯫ ꯑꯗꯣ ꯑꯩ ꯋꯥ ꯑꯃꯒ ꯍꯥꯏꯒꯦ꯫ ꯁꯤ ꯊꯝꯃꯒꯦ꯫ ꯁꯤꯁꯤꯅꯅꯦ, ꯄꯥꯏꯌꯣ, ꯁꯤ ꯄꯥꯏꯌꯣ꯫ ꯑꯗꯨꯅ ꯚꯔꯥ ꯑꯣꯏꯔꯣ꯫ ꯑꯩ ꯅꯨꯡꯁꯤ ꯄꯤꯅꯦ꯫ ꯚꯔꯥ ꯑꯣꯏꯀꯣ꯫ ꯌꯨꯝꯗ ꯄꯣꯊꯥꯎꯔꯣ꯫ ꯏꯆꯥ ꯅꯪ ꯑꯐꯕ ꯑꯣꯏꯌꯨꯀꯣ꯫ ꯍꯣ, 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 ꯍꯣꯏ꯫ ꯁꯣꯝꯗ ꯑꯃꯨꯛ ꯆꯠꯀꯦ, ꯃꯌꯥꯝ ꯁꯣꯝꯗ ꯑꯃꯨꯛ ꯆꯠꯀꯦꯀꯣ꯫ ꯑꯃꯨꯛ ꯆꯠꯀꯦ꯫ ꯌꯥꯝ ꯆꯤꯜꯂꯦ, ꯃꯤ ꯈꯨꯆꯤꯜ ꯑꯃ ꯇꯧꯋꯦ꯫ ꯃꯤ ꯈꯨꯆꯤꯟꯁꯦ ꯐꯖꯅ ꯆꯤꯜꯂꯤꯀꯣ꯫ ꯃꯌꯥꯝ, ꯑꯩ ꯃꯈꯥ ꯑꯃꯨꯛ ꯊꯤꯒꯦ, ꯑꯗꯨꯒ ꯃꯇꯦꯡ ꯄꯥꯡꯒꯦꯀꯣ꯫ ꯃꯇꯦꯡ ꯄꯥꯡꯒꯦ꯫ ꯁꯤꯗ ꯑꯩꯈꯣꯏꯒꯤ ꯏꯇꯩꯃ ꯐꯗꯤꯒꯣꯝ ꯌꯣꯟꯕꯤ ꯑꯃ ꯂꯩ, ꯃꯤ ꯑꯝꯇ ꯂꯩꯇ꯭ꯔ ꯃꯥꯜꯂꯦ꯫ ꯑꯗꯣ ꯃꯥꯒꯤꯁꯨ ꯃꯇꯦꯡ ꯈꯔ ꯄꯥꯡꯒꯦ꯫ ꯌꯥꯝ ꯂꯩꯗꯕ ꯃꯥꯜꯂꯦ꯫ ꯑꯁ, ꯄꯣꯠꯁꯦ, ꯈꯨꯠꯁꯦ ꯂꯨꯝꯃꯦ, ꯈꯥꯎꯁꯦ ꯌꯥꯗ꯭ꯔꯦ꯫ ꯈꯥꯎꯁꯤꯅ ꯌꯥꯗ꯭ꯔꯦ꯫ ꯏꯇꯩꯃꯁꯤꯅꯤꯀꯣ꯫ ꯐꯗꯤꯒꯣꯝꯁꯦ ꯈꯔ ꯂꯩꯕꯤꯒꯦ ꯉꯥꯏꯍꯥꯛꯇꯤ꯫ ꯅꯣꯏꯗꯤ ꯐꯗꯤꯒꯣꯝꯁꯦ ꯀꯌꯥ ꯀꯌꯥ ꯇꯧꯔꯤꯅꯣ? ꯑꯁ, ꯈꯔ ꯌꯥꯝ ꯄꯤꯔꯛꯎꯅꯦ꯫ 20ꯗ ꯀꯩꯒꯤꯅꯣ? ꯈꯔ ꯌꯥꯝ ꯄꯤꯔꯛꯑꯣ꯫ ꯈꯔ ꯌꯥꯝ ꯂꯩꯒꯦ ꯀꯩꯅꯣ? 20ꯗꯪ ꯇꯧꯗꯣꯏꯔꯕ? ꯑꯣ, ꯄꯤꯌꯨꯅꯦ, 50ꯒꯤ ꯄꯤꯌꯨꯅꯦ꯫ 50ꯒꯤ, ꯑꯣ, 50ꯒꯤ ꯂꯧꯒꯦꯀꯣ꯫ ꯃꯤꯁꯨ ꯆꯤꯜꯂꯦ ꯌꯥꯝꯅ꯫ ꯑꯩꯈꯣꯏ ꯌꯥꯆꯪꯕ ꯁꯟꯙ꯭ꯌꯥ ꯃꯇꯝꯅꯦ꯫ ꯑꯗꯣ ꯐꯗꯤꯒꯣꯝꯗꯤ ꯅꯨꯡꯉꯥꯏꯇꯦ, ꯑꯗꯣ ꯈꯔ ꯌꯥꯝ ꯂꯩꯕꯤꯒꯦ ꯇꯧ꯫ ꯃꯊꯪ ꯃꯊꯪ ꯑꯩꯈꯣꯏ ꯁꯟꯙ꯭ꯌꯥ ꯑꯣꯏꯁꯤꯜꯂꯛꯄꯅꯤꯅ ꯄꯣꯠꯁꯦ ꯈꯔ ꯂꯩꯔꯒ ꯌꯨꯝ ꯀꯥꯍꯟꯈ꯭ꯔꯒꯦ ꯇꯧꯕꯅꯦ꯫ ꯑꯗꯣ ꯁꯨꯃꯥꯏꯅ ꯌꯥꯝ ꯌꯥꯝꯃꯦ꯫ ꯑꯗꯣ ꯄꯩꯁꯥ ꯑꯣꯏꯅ ꯈꯔ ꯄꯥꯡꯉꯝꯃꯒꯦ꯫ ꯑꯣ, ꯑꯝꯇ ꯍꯥꯞꯄꯤꯔꯛꯑꯣ꯫ ꯆꯦꯔꯪ ꯑꯃꯇ ꯅꯝꯁꯤꯜꯂꯛꯑꯣ, ꯍꯦꯛꯇ ꯌꯥꯔꯦ꯫ ꯌꯥꯆꯪ ꯃꯇꯝꯅꯤꯅ ꯆꯤꯜꯂꯦ, ꯆꯤꯜꯂꯦ꯫ ꯈꯌꯥꯝ ꯂꯩꯒꯦ ꯇꯧꯔꯤ, ꯑꯗꯣ ꯄꯣꯠꯁꯦ ꯄꯨꯕꯁꯤꯗꯤ ꯄ꯭ꯔꯣꯕ꯭ꯂꯦꯝ ꯑꯋꯥꯕ ꯑꯃ ꯑꯣꯏꯔꯤꯁꯦ꯫ ꯑꯗꯣ ꯚꯔꯥ ꯑꯣꯏꯅ ꯈꯔ ꯍꯥꯞꯄꯤꯔꯝꯃꯒꯦ, ꯅꯨꯡꯉꯥꯏꯇꯦ꯫ ꯁꯦ, ꯁꯦ, ꯁꯦ꯫ ꯑꯗꯣ ꯋꯥ ꯑꯃ ꯍꯥꯏꯒꯦꯀꯣ꯫ ꯏꯅꯦ ꯀꯥꯏꯗꯩꯅꯣ ꯏꯅꯦꯕꯣ? ꯍꯥ? ꯂꯥꯡꯉꯊꯦꯟꯗꯒꯤ? ꯂꯥꯡꯉꯊꯦꯟ꯫ ꯑꯣ, ꯑꯗꯣ ꯁꯤꯗ ꯄꯥꯏꯌꯨꯅꯦ꯫ ꯄꯥꯏꯌꯣ, ꯄꯥꯏꯗ ꯄꯥꯏꯌꯣ, ꯋꯥ ꯑꯃ ꯍꯥꯏꯔꯛꯀꯗꯣꯏꯅꯦ꯫ ꯁꯤꯁꯤꯅ ꯚꯔꯥ, ꯏꯅꯦ ꯚꯔꯥ ꯑꯣꯏꯔꯣ ꯍꯥꯏꯕ ꯆꯠꯄꯒꯤ꯫ ꯑꯩꯅ ꯅꯨꯡꯁꯤꯗꯅ ꯄꯤꯕꯅꯦ꯫ ꯆꯠꯇꯦ, ꯁꯨꯝ ꯄꯥꯏꯁꯜꯂꯣ꯫ ꯑꯩ ꯄꯩꯁꯥ ꯌꯥꯝ ꯂꯩ, ꯑꯗꯨꯒꯤꯗꯤ ꯃꯌꯥꯝ ꯑꯥꯗꯩ ꯂꯩꯔꯛꯏꯅꯤ ꯈꯥꯎ ꯃꯌꯥꯝꯁꯦ꯫ ꯃꯦꯀꯣꯂꯥꯗꯒꯤ꯫ ꯄꯩꯁꯥꯔꯣ? ꯑꯩ ꯇꯣꯂꯣꯞ ꯆꯥꯏ꯫ ꯑꯗꯨꯗꯨꯒꯤ ꯄꯨꯂꯩꯗ ꯂꯩꯔꯤꯅꯤ, ꯃꯌꯥꯝ ꯑꯥꯗꯩ ꯂꯩꯔꯛꯏꯅꯤ, ꯌꯣꯠ ꯀꯥꯔꯛꯇꯒꯤ꯫ ꯑꯗꯒꯤ ꯂꯐꯣꯏ ꯅꯨꯡꯕꯣꯏ ꯑꯗꯨ ꯄꯨ ꯉꯝꯗꯕ ꯋꯥ ꯈꯛꯇꯅꯦ, ꯑꯩ ꯅꯨꯡꯉꯥꯏꯇ ꯂꯩꯅꯦ꯫ ꯏꯇꯩꯃꯩ꯫ ꯌꯥꯏ, ꯍꯥꯞꯄꯅꯣ, ꯑꯩ ꯄꯨ ꯉꯝꯃꯣꯏ꯫ ꯌꯥꯝ ꯅꯨꯡꯉꯥꯏꯇꯦ, ꯏꯇꯩꯃꯩꯁꯨ ꯈꯤꯇꯪ ꯂꯩꯒꯦ ꯀꯩꯅꯣꯝꯇ꯫ ꯁꯤꯒꯤ ꯍꯋꯥꯏ ꯊꯔꯥꯛꯇꯤ ꯂꯩꯍꯧꯋꯤ꯫ ꯁꯤ ꯀꯌꯥ ꯁꯥꯏꯅꯣ ꯀꯦꯖꯤꯗ? 50꯫ ꯑꯣ, ꯑꯁꯤ ꯑꯝꯇ ꯂꯩꯒꯦꯁꯦ, ꯅꯨꯡꯉꯥꯏꯇꯦ꯫ ꯑꯩ ꯊꯪꯅꯕ ꯑꯃ ꯂꯩꯔꯒ ꯑꯃ ꯂꯩꯗꯕꯁꯦ ꯅꯨꯡꯉꯥꯏꯇꯦꯕ꯫ 100ꯒꯤ ꯄꯤꯒꯦ, ꯄꯤꯁꯜꯂꯛꯑꯣꯗ ꯏꯇꯩꯃ꯫ ꯈꯔ ꯌꯥꯝ ꯂꯩꯔꯒꯦꯕ, ꯅꯨꯡꯉꯥꯏꯇꯦꯕ꯫ ꯄꯤꯁꯜꯂꯣ, ꯄꯤꯁꯜꯂꯣ꯫ ꯆꯤꯜꯂꯦ꯫ 100ꯒꯤ ꯄꯤꯁꯜꯂꯣꯁꯦ꯫ ꯄꯣꯠ ꯑꯣꯏꯅ ꯂꯩꯔꯒꯦꯕ ꯏꯇꯩꯃꯗꯩꯅ꯫ ꯈꯔ ꯈꯔ ꯃꯇꯦꯡ ꯄꯥꯡꯅꯗ ꯌꯥꯄꯣꯠꯇꯦꯗ꯫ ꯑꯗꯣ ꯑꯩꯗꯤ ꯃꯁꯥꯒꯤꯅꯤ, ꯋꯥꯁꯨ ꯀꯞꯄꯁꯨ ꯌꯥꯗꯦ, ꯄꯨꯡꯅꯣꯛꯇ ꯅꯣꯛꯑꯦ꯫ ꯂꯨꯄꯥ 100ꯒꯤ ꯑꯣꯏꯅ ꯄꯣꯠ ꯂꯩꯔꯒꯦ꯫ ꯆꯨꯝꯃꯦ꯫ ꯉꯁꯤꯗꯒꯤꯗꯤꯀꯣ, ꯀꯩꯊꯦꯜꯗ ꯂꯥꯛꯄ ꯃꯇꯩ ꯃꯅꯥꯎ ꯂꯥꯛꯑꯕ ꯄꯣꯠ ꯁꯨꯡꯂꯩ ꯂꯩꯔꯔꯣꯏꯗ꯫ ꯑꯗꯨꯗꯁꯨ ꯄꯤꯍꯧꯕꯗꯣ꯫ ꯑꯗꯣ, ꯏꯅꯦ, ꯍꯔꯥꯎꯕ꯭ꯔꯣ ꯁꯨꯃꯥꯏꯅ ꯄꯣꯠ ꯂꯩꯕꯤꯕꯁꯦ? ꯍꯔꯥꯎꯋꯦ꯫ ꯑꯣ, ꯍꯔꯥꯎꯋꯦ, ꯏꯇꯩꯃ꯫ ꯆꯤꯜꯂꯦ꯫ ꯌꯥꯆꯪꯕꯒꯤ ꯃꯇꯝꯅꯤꯅ ꯃꯤꯁꯦ ꯆꯤꯜꯂꯦ꯫ ꯌꯥꯆꯪꯕꯒꯤ ꯃꯇꯝ, ꯃꯝꯁꯨ ꯃꯝꯖꯜꯂꯛꯀꯗꯣꯔꯦ꯫ ꯅꯨꯡꯉꯥꯏꯇꯗꯅ ꯄꯔꯦꯡ ꯂꯧꯔꯤꯅꯤꯀꯣ ꯑꯩꯁꯦ ꯃꯌꯥꯝ꯫ 100ꯒꯤ ꯐꯥꯒꯗ꯭ꯔꯣꯕ? ꯃꯥꯅꯤ ꯃꯌꯥꯝ ꯁꯤ ꯂꯩꯔꯤꯃꯤ꯫ ꯇꯥꯃꯣ ꯀꯧꯗꯣꯏꯔꯥ, ꯏꯃꯥꯟꯅꯕ ꯀꯧꯗꯣꯏꯔꯥ? ꯀꯦꯖꯤ ꯑꯃꯇꯒ ꯂꯩꯕꯤꯌꯨꯗꯅ꯫ ꯀꯔꯤ? ꯑꯂꯨ ꯀꯦꯖꯤ ꯑꯃꯇꯒ ꯂꯩꯕꯤꯌꯨ꯫ ꯑꯩ ꯄꯨꯕꯗꯨꯅꯤ ꯕꯦꯔꯥ ꯀꯥꯏ꯫ ꯁꯤ ꯑꯣꯏꯅ ꯂꯩꯔꯒꯦ ꯉꯁꯤꯒꯤꯗꯤꯀꯣ꯫ ꯁꯤ ꯑꯣꯏꯔꯣ꯫ ꯄꯨꯕꯗꯨꯅꯦꯕ꯫ ꯂꯩꯕꯗꯤ ꯂꯥꯛꯑꯦ, ꯄꯨꯕꯁꯤꯅꯤ ꯕꯦꯔꯥ ꯌꯥꯝ ꯀꯥꯏꯁꯦ꯫ ꯊꯝꯃꯒꯦ꯫ ꯃꯌꯥꯝ ꯑꯩꯈꯣꯏꯒꯤ ꯃꯊꯛꯇ ꯃꯟꯗꯤ ꯌꯣꯟꯕꯁꯤꯡꯗꯤ ꯌꯥꯝ ꯊꯤꯅ ꯅꯨꯡꯉꯥꯏ ꯌꯣꯜꯂꯦꯀꯣ꯫ ꯃꯩꯒ ꯊꯥꯟꯗꯅ ꯌꯥꯝ ꯇꯥꯅ ꯉꯥꯟꯅ, ꯊꯤ ꯌꯥꯝ ꯉꯥꯟꯅ ꯌꯣꯜꯂꯦꯀꯣ꯫ ꯌꯥꯝ ꯅꯨꯡꯉꯥꯏ, ꯌꯥꯝ ꯐꯖꯅ ꯃꯩꯒ ꯊꯥꯟꯗꯅ ꯃꯊꯛꯇ ꯐꯝꯕꯁꯤꯡꯁꯤꯗꯤ ꯌꯥꯝ ꯅꯨꯡꯉꯥꯏ ꯃꯌꯥꯝꯁꯦ꯫ ꯊꯤꯅ ꯐꯖꯩ꯫ ꯌꯥꯝ ꯊꯤꯅ ꯃꯁꯥ ꯅꯥꯟꯅ ꯌꯣꯜꯂꯤꯀꯣ꯫ ꯃꯊꯛꯇ ꯇꯧꯕꯁꯤꯡꯁꯤꯗꯤ ꯃꯩꯒ ꯊꯥꯟꯗꯅ ꯒꯣꯔꯃꯦꯟꯅ꯫ ꯑꯗꯣ ꯑꯩꯈꯣꯏ ꯃꯈꯥꯗ ꯏꯁꯇ꯭ꯔꯤꯠꯇ ꯐꯝꯕꯁꯤꯡꯁꯤꯅꯦ ꯁꯤꯐꯥꯏꯅꯁꯨ ꯀꯣꯏꯇꯥꯟ ꯇꯥꯟꯕꯤꯕ꯫ ꯅꯨꯡꯉꯥꯏꯇꯦꯀꯣ꯫ ꯌꯣꯜꯂꯦ꯫ ꯌꯥꯝ ꯐꯖꯩꯀꯣ꯫ ꯁꯤ ꯈꯥꯎ ꯂꯩꯕ ꯑꯍꯟꯗꯨꯅꯤꯀꯣ ꯑꯩꯗꯤ꯫ ꯑꯁꯤ ꯂꯧꯒꯦꯔꯣ? ꯑꯁꯤꯗꯤ ꯂꯧꯔꯒꯦꯀꯣ꯫ ꯌꯥꯝ ꯅꯥꯟꯅ ꯌꯣꯜꯂꯦ꯫ ꯀꯩꯊꯦꯜ ꯃꯅꯨꯡꯅꯤꯀꯣ, ꯏꯃꯥ ꯀꯩꯊꯦꯜ ꯃꯅꯨꯡꯅꯦ꯫ ꯃꯅꯨꯡꯁꯤꯗꯤ ꯃꯩ ꯊꯥꯟꯗꯅ ꯐꯖꯅ ꯌꯣꯜꯂꯦ꯫ ꯑꯩꯈꯣꯏꯒꯤ ꯁꯣꯔꯣꯛꯇ, ꯏꯁꯇ꯭ꯔꯤꯠꯇ ꯐꯝꯕꯁꯤꯡꯗꯨꯗꯤ ꯃꯝꯖꯜꯂꯦ꯫ ꯁꯤꯐꯥꯏꯅꯁꯨ ꯀꯣꯏꯇꯥꯟ ꯇꯥꯟꯕꯤꯕꯅꯦ꯫ ꯀꯕꯣꯛ ꯐꯖ ꯌꯣꯜꯂꯦ ꯁꯣꯝ ꯅꯥꯀꯟꯗ ꯁ꯭ꯋꯥꯏꯁꯦ꯫ ꯁꯨꯝ꯫ ꯑꯗꯣ ꯑꯗꯩ ꯃꯈꯥꯗ ꯑꯩꯈꯣꯏꯒꯤ ꯄꯣꯠ ꯁꯤꯠꯄ ꯂꯣꯏꯍꯧꯗꯕ ꯈꯔ ꯊꯤꯔꯨꯒꯦ, ꯑꯗꯨꯒ ꯌꯨꯝꯗ ꯆꯠꯍꯟꯈ꯭ꯔꯒꯦ, ꯄꯣꯊꯥꯍꯜꯂꯒꯦ꯫ ꯅꯨꯡꯉꯥꯏꯇꯦꯀꯣ꯫ ꯉꯥꯗꯤ ꯂꯩꯔꯔꯣꯏꯒꯦ, ꯃꯝꯖꯜꯂꯛꯑꯕꯅꯦ꯫ ꯃꯝꯖꯜꯂꯛꯑꯦꯀꯣ꯫ ꯑꯗꯣ ꯑꯩꯈꯣꯏꯒꯤ ꯄꯣꯠꯁꯤ ꯂꯧꯗꯕ ꯌꯨꯝꯗ ꯇꯥꯟꯊꯈ꯭ꯔꯒꯦ꯫ ꯅꯨꯡꯉꯥꯏꯇꯦ꯫ ꯊꯤꯔꯨꯏ꯫ ꯁꯤ ꯑꯩꯅ ꯍꯦꯛ ꯄꯣꯠ ꯂꯩꯕ, ꯄꯣꯠ ꯁꯥꯄꯤꯕ ꯑꯕꯣꯛ ꯑꯁꯣꯟꯕꯤꯗꯨꯅꯤꯀꯣ ꯁꯦ ꯐꯝꯃꯤꯁꯦ ꯕꯕꯥ꯫ ꯑꯗꯣ ꯉꯁꯤꯗꯤ ꯄꯩꯁꯥ ꯈꯔ ꯄꯤꯒꯦ꯫ ꯑꯗꯣ ꯄꯩꯁꯥ ꯁꯠꯈꯤꯒꯦ꯫ ꯁꯤꯒꯤ ꯑꯩꯅ ꯄꯩꯁꯥ ꯄꯤꯕ ꯑꯕꯣꯛꯇꯨꯅꯤ꯫ ꯑꯗꯣ ꯅꯨꯡꯉꯥꯏꯇꯦ, ꯂꯨꯄꯥ 100ꯗ ꯄꯤꯔꯝꯒꯦ꯫ ꯄꯩꯁꯥ ꯂꯧꯊꯣꯛꯈꯤꯒꯦ꯫ ꯍꯣꯏ꯫ ꯐꯔꯦ, ꯀꯔꯣꯝꯗ ꯍꯥꯞꯈ꯭ꯔꯕ ꯄꯩꯁꯥꯗꯤ? ꯌꯥꯎꯔꯝꯗ꯭ꯔꯤꯁꯤ ꯀꯩꯒꯤꯅꯣ? ꯑꯣ, ꯌꯥꯎꯔꯦ, ꯌꯥꯎꯔꯦ꯫ ꯅꯨꯡꯉꯥꯏꯇꯦ, ꯂꯨꯄꯥ 100 ꯈꯛꯇ ꯄꯤꯔꯝꯒꯦ꯫ ꯄꯣꯠ ꯁꯤꯠꯇ꯭ꯔꯦ ꯍꯥꯏꯔꯤꯀꯣ꯫ ꯄꯣꯠ ꯁꯤꯠꯇ꯭ꯔꯦ ꯍꯥꯏꯔꯦ꯫ ꯅꯨꯡꯗꯥꯡ ꯃꯇꯝꯅꯦ, ꯅꯨꯃꯤꯗꯥꯡ ꯁꯟꯙ꯭ꯌꯥ ꯑꯣꯏꯁꯜꯂꯦ꯫ ꯃꯤ ꯌꯨꯝꯗ ꯆꯠꯅꯕ ꯃꯇꯝꯅꯦ꯫ ꯑꯗꯣ ꯄꯣꯠ ꯁꯤꯠꯇꯦ ꯍꯥꯏꯌꯦ꯫ ꯂꯨꯄꯥ 100ꯗ ꯄꯤꯔꯝꯒꯦ꯫ ꯑꯕꯣꯛꯀꯤ ꯅꯨꯡꯉꯥꯏꯇꯦ꯫ ꯑꯣ, ꯄꯩꯁꯥ ꯄꯤꯔꯣ ꯑꯕꯣꯛꯀꯤꯗꯨꯕꯨ ꯃꯣꯏꯅ? ꯑꯗꯣ ꯑꯩꯅ ꯈꯌꯥꯝ ꯄꯤꯔ ꯂꯣꯏꯔꯦ꯫ ꯁꯦ, ꯁꯦ, ꯁꯦ꯫ ꯁꯤ ꯆꯥꯊꯣꯛꯀꯣ꯫ ꯑꯦ, ꯀꯩꯗꯧ ꯌꯥꯝꯃꯟꯗꯣꯏꯅꯣ? ꯆꯥꯊꯣꯛ, ꯆꯥꯊꯣꯛ꯫ ꯄꯣꯠꯇꯤ ꯄꯨꯔꯔꯣꯏꯒꯦ꯫ ꯈꯥꯎꯗ ꯌꯥꯝ ꯂꯩꯍꯧꯔꯦꯕ꯫ ꯑꯕꯣꯛ ꯃꯤꯉꯣꯟꯗ ꯌꯣꯜꯂꯣꯀꯣ, ꯆꯥꯊꯣꯛꯀꯣ꯫ ꯇꯨ, ꯁꯤꯐꯥꯏ ꯃꯌꯥꯝ ꯂꯥꯛꯑꯦ꯫ ꯀꯅꯥ ꯂꯩꯒꯦ ꯌꯦꯡꯒꯦ꯫ ꯂꯥꯛꯑꯦ, ꯂꯥꯛꯑꯦ꯫ ꯇꯥꯟꯕ ꯍꯧꯔꯦ, ꯇꯥꯟꯕ ꯍꯧꯔꯦ, ꯇꯥꯟꯕ ꯍꯧꯔꯦ꯫ ꯑꯩꯈꯣꯏꯒꯤ ꯌꯥꯆꯪꯕ ꯁꯟꯙ꯭ꯌꯥ ꯑꯣꯏꯔꯕꯅꯤꯅ ꯁ꯭ꯇ꯭ꯔꯤꯠꯇ ꯐꯝꯕꯁꯤꯡꯁꯦ ꯌꯦꯡꯕ ꯌꯥꯝ ꯅꯨꯡꯉꯥꯏꯇꯦꯀꯣ꯫ ꯃꯩꯒꯤꯁꯨ ꯄ꯭ꯔꯣꯕ꯭ꯂꯦꯝ, ꯑꯗꯒꯤ ꯁꯤꯕꯥꯏꯅꯁꯨ ꯇꯥꯟꯕꯤꯕ꯫ ꯌꯥꯝ ꯅꯨꯡꯉꯥꯏꯇꯦ꯫ ꯑꯗꯣ ꯄꯣꯠ ꯈꯤꯇꯪ ꯉꯥꯏꯔꯕ ꯃꯌꯨꯝꯗ ꯆꯠꯄ ꯌꯥꯔꯕ ꯑꯗꯨ ꯈꯜꯂꯒ ꯂꯩꯔꯒ ꯌꯨꯝꯗ ꯆꯠꯍꯟꯈꯤꯒꯦ ꯇꯧꯔꯝꯅꯦ, ꯄꯣꯊꯥꯍꯜꯂꯨꯔꯒꯦ꯫ ꯑꯗꯣ ꯌꯥꯎꯗꯦ, ꯌꯥꯎꯗꯦ꯫ ꯄꯣꯠ ꯈꯤꯇꯪ ꯉꯥꯏꯔꯕꯅꯦ꯫ ꯃꯊꯛꯇ ꯌꯣꯟꯕ ꯐꯤꯌꯣꯝ ꯌꯣꯟꯕ ꯃꯌꯥꯝ ꯂꯩꯔꯦ꯫ ꯆꯥꯛ ꯃꯌꯥꯝ ꯌꯣꯜꯂꯦꯍꯦ꯫ ꯆꯥ ꯌꯣꯟꯕꯤ ꯏꯇꯩꯃꯁꯦ ꯅꯨꯡꯉꯥꯏꯇꯦꯀꯣ, ꯃꯇꯦꯡ ꯄꯥꯡꯒꯦ ꯆꯠꯈ꯭ꯔꯦ꯫ ꯆꯥ ꯑꯃ ꯊꯛꯀ ꯅꯨꯡꯉꯥꯏꯇꯦ꯫ ꯑꯣ, ꯏꯇꯩꯃꯧ, ꯇꯥꯗ꯭ꯔꯦ꯫ ꯑꯣ, ꯏꯇꯩꯃꯧ, ꯆꯥ ꯌꯣꯟꯕꯤ꯫ ꯑꯣ, ꯏꯇꯩꯃꯧ, ꯆꯥ ꯌꯣꯟꯕ ꯑꯝꯇ ꯊꯛꯀꯦ꯫ ꯁꯣꯝꯗ ꯂꯥꯛꯑꯣ, ꯁ꯭ꯋꯥꯏꯗ ꯑꯍꯥꯡꯕꯗ ꯂꯥꯛꯑꯣ꯫ ꯑꯉꯧꯕ ꯄꯤꯔꯛꯑꯣ꯫ ꯑꯉꯧꯕ ꯑꯣꯏ ꯊꯛꯀꯦ꯫ ꯆꯥ ꯂꯧꯒꯦꯀꯣ, ꯑꯗꯨꯒ ꯑꯉꯝꯕ ꯃꯇꯦꯡ ꯄꯥꯡꯒꯦ꯫ ꯁꯤ ꯀꯌꯥꯅꯣ? ꯁꯤꯖꯦ 10꯫ ꯁꯠ ꯁꯠ ꯊꯝꯒꯦ, ꯊꯝꯒꯦ, ꯊꯝꯒꯦ꯫ ꯆꯥ 10ꯅꯦꯌꯦ꯫ ꯏꯇꯩꯃ ꯀꯩ, 10ꯅꯦ ꯍꯥꯏ ꯅꯠꯇ꯭ꯔꯣ? ꯏꯇꯩꯃ ꯀꯩ ꯂꯝꯗꯩꯅꯣ? ꯁꯤꯗ ꯄꯥꯏꯁꯦ꯫ ꯑꯗꯨꯗꯤ ꯍꯜꯂꯛꯑꯅꯨ, ꯑꯩꯅ ꯃꯇꯦꯡ ꯄꯥꯡꯉꯤ, ꯄꯤꯔꯤꯅꯦ꯫ ꯍꯜꯂꯛꯀꯅꯨ, ꯍꯜꯂꯛꯀꯅꯨ꯫ ꯑꯣ, ꯌꯥꯏ, ꯌꯥꯏ, ꯑꯗꯨꯗꯤ ꯑꯆꯥꯄꯣꯠ ꯄꯤꯒꯦ, ꯏꯇꯩꯃ꯫ ꯑꯩꯁ, ꯇꯥꯜꯂꯦ, ꯇꯥꯜꯂꯦ꯫ ꯑꯆꯥꯄꯣꯠ ꯄꯤꯒꯦ ꯍꯥꯏꯔꯤ꯫ ꯃꯆꯥ ꯑꯝꯇꯪ ꯄꯤꯔꯛꯑꯣ꯫ ꯄꯤꯗ꯭ꯔꯁꯨ ꯌꯥꯔꯕꯅꯦ꯫ ꯆꯥ ꯊꯛꯀꯦꯀꯣ꯫ ꯌꯥꯔꯦ, ꯌꯥꯔꯦ, ꯌꯥꯔꯦ꯫ ꯁꯤꯒ ꯄꯤꯖꯩꯔꯦ꯫ ꯂꯨꯞꯄꯒ ꯆꯥ ꯊꯛꯏꯀꯣ꯫ ꯍꯣꯏ, ꯍꯣꯏ, ꯍꯣꯏ꯫ ꯀꯩꯝ ꯍꯔꯥꯎꯕ꯭ꯔꯣ? ꯁꯥꯏꯍꯦ꯫ ꯑꯗꯨ ꯏꯇꯩꯃꯩ ꯃꯇꯦꯡ ꯄꯥꯡꯕ ꯑꯣꯏꯅ ꯆꯥ ꯑꯗꯨꯝ ꯊꯛꯄꯅꯤꯀꯣ꯫ ꯃꯈꯥ ꯑꯃꯨꯛ ꯊꯤꯒꯦ꯫ ꯑꯩꯈꯣꯏꯒꯤ ꯃꯈꯥ ꯑꯃꯨꯛ ꯊꯤꯒꯦ꯫ ꯄꯣꯠ ꯈꯖꯤꯛꯇꯪ ꯉꯥꯏꯔꯕ ꯑꯩꯈꯣꯏꯒꯤ ꯌꯣꯟꯕ ꯂꯣꯏꯒꯗꯕꯗꯣ ꯈꯜꯂꯀꯥꯟꯗ ꯑꯩꯅ ꯑꯉꯝꯕ ꯂꯩꯔꯀꯥꯟꯗ ꯌꯨꯝꯗ ꯍꯜꯍꯟꯈꯤꯒꯦ ꯇꯧꯕꯅꯤ, ꯄꯣꯊꯥꯍꯟꯒꯦ ꯇꯧꯕ꯫ ꯑꯩꯈꯣꯏ ꯉꯥ ꯐꯖꯅ ꯌꯣꯜꯂꯦ, ꯉꯥꯁꯦ ꯐꯖꯅ ꯌꯣꯜꯂꯦꯍꯦ꯫ ꯍꯧꯖꯤꯛꯀꯤ ꯆꯥ ꯊꯛꯄꯗꯣ ꯂꯩ ꯄꯣꯛꯑꯦ꯫ ꯉꯥ ꯄꯔꯦꯡꯁꯤꯅ ꯉꯥꯁꯤꯅ ꯅꯣꯡꯃ ꯑꯣꯏ ꯂꯩꯔꯒꯦ꯫ ꯉꯥ ꯂꯩꯔꯒꯦ꯫ ꯀꯩꯅꯣ, ꯏꯇꯩꯃꯩꯁꯦ ꯍꯩꯀꯨꯗꯪ ꯌꯣꯟꯕ꯭ꯔꯣ? ꯍꯩꯀꯨꯗꯪ ꯌꯣꯟꯕ꯭ꯔꯕ? ꯌꯣꯜꯂꯦ ꯁꯦ꯫ ꯑꯗꯨ ꯀꯌꯥ ꯀꯌꯥ ꯄꯤꯕ? ꯁꯤꯅ 50, ꯁꯤꯅ 30꯫ 50ꯗ ꯂꯩꯕꯤꯈ꯭ꯔꯣꯕ ꯊꯝꯃꯒꯦ꯫ ꯑꯁ꯫ 50 ꯑꯣꯜꯂꯒꯦ꯫ ꯑꯣ, ꯍꯣ, ꯍꯣ, ꯍꯣ꯫ ꯌꯥꯝ ꯐꯖꯕꯅꯦ ꯁꯤꯁꯦ꯫ ꯏꯇꯩꯃꯩꯁꯦ ꯄꯨꯟꯅ ꯀꯌꯥꯅꯣ? ꯄꯨꯟꯅ ꯂꯧꯔꯗꯤ ꯀꯌꯥꯅꯣꯕ? 50 50ꯅꯦ ꯑꯗꯣ꯫ ꯅꯠꯇꯦꯗ, ꯍꯩꯀꯨꯁꯦ ꯄꯨꯟꯅ ꯇꯧꯔꯗꯤ ꯀꯌꯥꯅꯣꯕ? ꯁꯤ ꯂꯣꯏꯔꯗꯤ ꯌꯨꯝ ꯆꯠ ꯌꯥꯔꯕ ꯅꯠꯇ꯭ꯔꯣ? ꯌꯥꯔꯦ꯫ ꯑꯗꯣ ꯁꯤ ꯀꯌꯥ ꯄꯤꯌꯨ ꯍꯥꯏꯅꯣ ꯄꯨꯟꯅ? ꯑꯣꯜꯂꯒ ꯈꯪꯉꯅꯤ ꯑꯗꯨꯗꯤ꯫ ꯄꯤꯔꯣ, ꯄꯤꯔꯣ, ꯄꯤꯔꯣ꯫ ꯑꯗꯨꯒ ꯌꯨꯝꯗ ꯄꯣꯊꯥꯍꯧꯔꯣꯀꯣ꯫ ꯌꯨꯝꯗ ꯑꯩꯅ ꯇꯥꯜꯂꯒꯦ ꯁꯤꯐꯥꯏ ꯃꯍꯨꯠꯇ꯫ ꯑꯣꯜꯂꯣ, ꯑꯣꯜꯂꯣ꯫ ꯉꯥ ꯃꯌꯥꯝ ꯌꯣꯜꯂꯤꯀꯣ꯫ ꯑꯗꯣ ꯏꯇꯩꯃꯩꯁꯦ ꯄꯨꯂꯞ ꯂꯧꯕꯤꯔꯀꯥꯟꯗ ꯌꯨꯝꯗ ꯄꯣꯊꯥꯍꯜꯂꯒꯦ꯫ ꯑꯣ, ꯄꯤꯔꯣ, ꯄꯤꯔꯣ, ꯂꯣꯏ ꯄꯤꯔꯣ, ꯈꯣꯝꯖꯤꯜꯂꯣ꯫ ꯄꯥꯏꯔꯁꯨ ꯑꯣꯜꯂꯣ, ꯑꯩ ꯈꯨꯠ ꯄꯥꯏꯕ ꯌꯥꯗꯦ꯫ ꯑꯗꯨ ꯃꯤ ꯌꯥꯝ ꯆꯤꯜꯂꯦ, ꯆꯤꯜꯂꯦ꯫ ꯑꯆꯪꯕ ꯃꯇꯝ ꯑꯣꯏꯔꯛꯄꯅꯤꯅ꯫ ꯏꯇꯩꯃꯗꯤ ꯀꯩ ꯂꯝꯗꯩꯅꯣ? ꯊꯧꯕꯥꯜ ꯊꯣꯛꯐꯝ? ꯑꯣ, ꯍꯣ, ꯍꯣ꯫ ꯑꯩꯅ ꯍꯩꯀꯨꯗꯪ ꯂꯩꯕꯗꯨ ꯅꯨꯡꯉꯥꯏꯇꯗꯅ ꯆꯪꯉꯛꯏꯕ꯫ ꯑꯅꯤ꯫ ꯖꯤꯔꯥ 4 100, ꯖꯤꯔꯥ 4 100꯫ ꯂꯣꯏ ꯍꯥꯞꯆꯜꯂꯣꯅꯦ, ꯄꯤꯔꯛꯑꯒꯦꯅꯦ꯫ ꯍꯣꯏ, ꯈꯪꯉꯦꯅꯦ꯫ ꯃꯔꯤ ꯍꯥꯏꯔꯣꯅꯦ, ꯃꯔꯤ ꯍꯥꯏꯔꯣꯕ꯫ ꯂꯨꯄꯥ 200 ꯍꯥꯏꯔꯣꯁꯦ, ꯌꯥꯔꯦꯁꯦ꯫ ꯑꯣꯜꯂꯣ, ꯑꯣꯜꯂꯣ, ꯍꯥꯞꯆꯜꯂꯣ, ꯌꯥꯔꯦ꯫ 200 ꯄꯤꯔꯛꯑꯒꯦ꯫ ꯋꯥꯅꯕꯅꯤ, ꯑꯣꯜꯂꯣꯅꯣ꯫ ꯃꯔꯤ꯫ ꯑꯗꯨꯒ ꯌꯨꯝꯗ ꯄꯣꯊꯥꯎꯔꯣꯕ꯫ ꯆꯥꯎ ꯌꯥꯏꯗꯀꯣ꯫ ꯃꯔꯤ ꯂꯩꯔꯦꯗꯅ꯫ ꯃꯉꯥ ꯍꯦꯟ꯫ ꯑꯗꯨꯗ ꯌꯨꯝꯗ ꯄꯨꯔꯣ꯫ ꯁꯤꯈꯩ ꯄꯤꯔꯒꯦ, ꯑꯗꯨ ꯌꯨꯝ ꯄꯨꯔꯣ꯫ ꯑꯉꯥꯡꯈꯩ ꯄꯤꯖꯔꯣ꯫ ꯁꯦ, ꯁꯦ, ꯁꯦ꯫ ꯁꯦ, ꯁꯦ, ꯁꯤ ꯑꯣꯏꯔꯣ, 200ꯁꯤ ꯑꯣꯏꯔꯣ꯫ 200ꯁꯤ ꯑꯣꯏꯔꯣꯀꯣ꯫ ꯁꯤꯃ ꯍꯥꯞꯄꯒꯦꯀꯣ꯫ ꯌꯥꯔꯦ, ꯌꯥꯝꯃꯟꯈ꯭ꯔꯦ, ꯌꯥꯔꯦ, ꯁꯤ ꯑꯉꯥꯡꯈꯩ ꯄꯤꯖꯔꯣ, ꯌꯥꯔꯦ꯫ ꯌꯥꯔꯦ, ꯌꯥꯔꯦ꯫ ꯑꯗꯨꯒ ꯌꯨꯝꯗ ꯄꯣꯊꯥꯎꯔꯣꯀꯣ꯫ ꯍꯣꯏ, ꯆꯠꯂꯒꯦ, ꯆꯠꯂꯒꯦ꯫ ꯑꯩꯅ ꯇꯥꯜꯂꯗꯣꯏꯅꯦ ꯍꯧꯖꯤꯛ꯫ ꯌꯥꯔꯦ, ꯑꯗꯨꯒ ꯂꯧꯔꯗꯤ ꯅꯨꯡꯉꯥꯏꯗꯧꯕ꯫ ꯑꯁ, ꯅꯨꯡꯉꯥꯏ ꯇꯧꯁꯜꯂꯛꯑꯦꯅꯦ ꯁꯤꯁꯨ꯫ ꯍꯣ, ꯑꯗꯣ ꯁꯨꯃꯥꯏꯅ ꯇꯧꯔꯁꯦ꯫ ꯂꯣꯏ ꯌꯥꯝ ꯂꯩꯕꯗꯤ ꯉꯝꯗ꯭ꯔꯦꯀꯣ꯫ ꯏꯇꯩꯃ ꯑꯃꯁꯨ ꯊꯪꯅꯔꯦ, ꯅꯨꯡꯉꯥꯏꯇꯦ꯫ 50 50ꯒꯤ ꯂꯧꯔꯒꯦ꯫ ꯑꯣ꯫ ꯁꯦ, ꯁꯦ, ꯁꯦ꯫ 50 50ꯒꯤ ꯇꯝꯃꯣ꯫ ꯄꯨꯂꯞ ꯄꯨꯜꯂꯤꯔꯕ? ꯍꯣ, ꯍꯣ, ꯑꯗꯨ 50 50ꯗꯪ ꯇꯧꯔꯛꯑꯣꯁꯦ꯫ ꯑꯩ ꯁꯣꯝꯗꯒꯤꯁꯨ ꯏꯇꯩꯃ ꯃꯌꯥꯝ ꯍꯔꯥꯎꯕ꯭ꯔꯣ? ꯍꯔꯥꯎꯋꯦ, ꯑꯣ, ꯍꯣ, ꯍꯣ, ꯍꯣ꯫ ꯄꯨ ꯂꯣꯏꯁꯤꯜꯂꯒ ꯆꯠꯄ, ꯉꯟꯅ ꯆꯠꯄꯁꯦ ꯌꯥꯝ ꯍꯔꯥꯎꯋꯦ꯫ ꯑꯗꯨꯒꯤꯅꯦ ꯑꯩ ꯅꯨꯡꯉꯥꯏꯇꯗꯅ ꯃꯁꯤ ꯆꯠꯍꯜꯂꯒꯦꯅ ꯄꯨꯂꯞ ꯂꯩꯊꯣꯛꯏꯅꯦ꯫ ꯌꯥꯝꯗꯤ ꯂꯧꯔꯔꯣꯏꯕꯀꯣ, 50 50ꯗꯪ ꯂꯧꯔꯒꯦ꯫ ꯍꯣꯏ, ꯌꯥꯏ, ꯌꯥꯏ꯫ ꯏꯇꯩꯃ ꯍꯣꯏꯗꯤ ꯀꯩ ꯂꯝꯗꯩꯅꯣ? ꯊꯧꯕꯥꯜꯗ ꯉꯥꯛꯇꯔꯣ? ꯑꯩꯈꯣꯏꯅ ꯅꯝꯕꯣꯜ꯫ ꯑꯣ, ꯏꯁ, ꯑꯩ ꯃꯦꯀꯣꯂꯥꯗꯩꯅꯦ꯫ ꯃꯦꯀꯣꯂꯥ ꯀꯥꯏ ꯖꯒꯥ? ꯃꯦꯀꯣꯂꯥ ꯂꯥꯏꯔꯦꯟꯖꯝ ꯑꯩꯈꯣꯏꯒꯤ ꯍꯣꯁꯄꯤꯇꯥꯜ ꯃꯆꯥ ꯑꯃ ꯂꯩꯕꯗꯣ, ꯑꯗꯨꯏ ꯃꯅꯥꯛ ꯑꯗꯨꯗ ꯈꯔ ꯆꯪꯁꯤꯜꯂꯒ ꯂꯩ꯫ ꯆꯥꯎꯝꯕꯝꯒꯤ ꯁꯨꯀꯥꯟꯇꯗꯣ꯫ ꯑꯣ, ꯑꯗꯨꯗꯨꯅ ꯃꯣꯏ꯫ ꯑꯗꯨ ꯃꯥ ꯁꯨꯁꯤꯂꯥꯒꯤ ꯃꯆꯤꯟ꯫ ꯑꯣ, ꯃꯣꯏꯅ ꯀꯣꯗꯣꯝꯕꯤ ꯑꯣꯏꯔꯝꯒꯅꯤ, ꯆꯥꯎꯝꯕꯝ꯫ ꯆꯥꯎꯝꯕꯝ꯫ ꯃꯌꯥꯏ ꯀꯥꯏꯔ, ꯃꯥꯡ ꯀꯥꯏ ꯆꯤꯡꯕ꯭ꯔꯥ ꯃꯣꯏꯁꯦ? ꯃꯊꯛ ꯀꯥꯏ ꯍꯥꯏꯕ꯭ꯔꯥ? ꯃꯌꯥꯏ꯫ ꯃꯌꯥꯏ ꯀꯥꯏ ꯍꯥꯏꯗꯣꯏꯅꯦ꯫ ꯑꯣ, ꯐꯔꯦ, ꯐꯔꯦ꯫ ꯍꯣ, ꯍꯣ꯫